ꯍꯦꯜꯂꯣ ꯃꯌꯥꯝ, ꯃꯌꯥꯝ ꯉꯁꯤꯁꯦ ꯐꯨꯂꯔꯇꯣꯜꯗꯀꯣ ꯃꯣꯃꯣ ꯆꯥꯔꯨꯒꯦ꯫ ꯑꯗꯩꯗꯤ ꯑꯩꯁꯦ ꯂꯥꯛꯄꯗꯒꯤ ꯄꯥꯅꯤꯄꯨꯔꯤ ꯑꯃꯨꯔꯛꯇꯪ ꯆꯥꯔꯤ, ꯑꯗꯣ ꯆꯥꯛ ꯆꯥꯁꯜꯂꯒ ꯆꯥꯕꯅꯤꯅ ꯌꯥꯝ ꯆꯥꯔꯛꯇꯦꯕꯀꯣ꯫ ꯑꯗꯣ ꯅꯍꯥꯟꯈꯩ ꯆꯥꯅꯤꯡ ꯆꯥꯅꯤꯡ ꯂꯩꯕꯅꯤ꯫ ꯑꯩꯈꯣꯏ ꯊꯣꯡꯒꯥꯟꯗ ꯐꯝꯕꯗꯨꯁꯨ ꯕꯖꯥꯔꯗ ꯑꯗꯨꯝ ꯐꯝꯈ꯭ꯔꯦꯕꯀꯣ꯫ ꯑꯗꯨꯅ ꯉꯁꯤꯁꯦ ꯃꯣꯃꯣꯒ ꯄꯥꯅꯤꯄꯨꯔꯤꯒ ꯆꯥꯔꯛꯀꯦ꯫ ꯑꯗꯣ ꯊꯣꯏꯕꯤꯒ ꯔꯁꯃꯤꯇꯥꯁꯨ ꯑꯩ ꯎꯅꯕ ꯂꯥꯛꯏꯕꯀꯣ, ꯂꯥꯛꯄꯗꯒꯤ ꯎꯅꯗ꯭ꯔꯤꯕ ꯑꯩꯈꯣꯏꯅꯤꯁꯦ꯫ ꯑꯗꯣ ꯑꯩꯈꯣꯏ ꯊꯣꯛꯀꯦ ꯇꯧꯔꯤ꯫ ꯉꯁꯤ ꯋꯦꯗꯔꯁꯤꯁꯨ ꯆꯥꯕ ꯌꯥꯝ ꯍꯥꯎꯒꯗꯕ ꯋꯦꯗꯔꯅꯤ꯫ ꯑꯩꯁꯨ ꯊꯥꯎ ꯇꯣꯛꯄꯒꯤ ꯐꯖꯕꯅ ꯂꯣꯏꯔꯦ꯫ ꯗꯥꯛꯁꯦ ꯑꯗꯨꯝ ꯇꯧꯅ ꯈꯛꯀꯠꯂꯛꯑꯦ꯫ ꯑꯁꯤꯒꯁꯨ ꯌꯥꯝ ꯅꯨꯡꯉꯥꯏꯇꯦ꯫ ꯃꯥꯏꯗ ꯅꯠꯇꯕꯤ ꯑꯇꯣꯞꯄꯗꯁꯨ ꯆꯣꯡꯉꯝꯃꯨꯗꯅ꯫ ꯊꯣꯏꯕꯤꯁꯨ ꯊꯣꯛꯂꯛꯈꯤꯗ꯭ꯔꯦ ꯇꯧꯔꯤꯁꯦ꯫ ꯐꯣꯟ ꯇꯧꯁꯜꯂꯤꯔꯣ? ꯃꯌꯥꯝ ꯔꯁꯃꯤꯇꯥꯅꯤ ꯍꯥꯏꯐꯦꯠ ꯌꯦꯡꯉꯝꯃꯨꯁꯦ꯫ ꯆꯍꯤ ꯑꯃ ꯃꯇꯨꯡ ꯎꯅꯔꯤꯅꯦ ꯑꯩꯈꯣꯏꯅꯤꯁꯦ꯫ ꯂꯩꯕ꯭ꯔꯣ? ꯀꯥꯏ ꯆꯠꯈ꯭ꯔꯒꯦ? ꯊꯣꯛꯈ꯭ꯔꯖꯥꯠꯂꯣ? ꯊꯣꯏꯕꯤ ꯊꯣꯛꯈ꯭ꯔꯦ꯫ ꯃꯌꯥꯝ ꯊꯣꯏꯕꯤꯁꯨ ꯂꯥꯛꯑꯦ꯫ ꯑꯩꯈꯣꯏ ꯍꯧꯖꯤꯛ ꯇꯨꯛꯇꯨꯀꯤ ꯇꯣꯡꯉ ꯆꯠꯂꯦ꯫ ꯐꯨꯂꯔꯇꯣꯜ ꯖꯥꯏꯕꯣꯔꯦ꯫ ꯕꯖꯥꯔꯗ ꯍꯥꯏꯐꯦꯠ ꯀꯣꯏ ꯄꯨꯕꯤꯗꯣꯏ ꯌꯥꯔꯦ꯫ ꯍꯥꯏꯔꯣ, ꯄꯤꯇꯥ꯫ ꯅꯍꯥꯟ ꯅꯣꯏ ꯄꯄꯥꯗꯩ ꯐꯤ ꯂꯧꯔ ꯂꯥꯛꯑꯦ ꯑꯩꯈꯣꯏꯅ꯫ ꯑꯁ, ꯑꯁ, ꯃꯣꯃꯣ ꯆꯥꯕ ꯍꯥꯎꯒꯗꯕꯗꯨꯅ꯫ ꯑꯩꯈꯣꯏ ꯄꯄꯥꯒꯤ ꯃꯃꯤꯡ, ꯏꯃꯥ, ꯃꯇꯥꯡ ꯐꯔꯤꯉꯩꯗ ꯃꯈꯣꯏ ꯄꯥꯡꯊꯣꯛꯀꯦ꯫ ꯑꯩꯈꯣꯏ ꯄꯄꯥꯅ ꯍꯥꯏꯕ, "ꯆꯣ, ꯆꯣ, ꯄꯨꯜꯂꯨꯔꯣ, ꯄꯨꯜꯂꯨꯔꯣ", ꯑꯩꯈꯣꯏ ꯆꯥꯗꯕ ꯌꯥꯝ ꯌꯥꯎꯔꯝꯗꯦꯗ꯫ ꯑꯩꯈꯣꯏ ꯄꯄꯥ ꯀꯩꯅꯣꯝꯃ ꯁꯥꯏ ꯄꯨꯏꯌꯦꯅꯀꯣ, ꯑꯗꯨꯒ ꯄꯄꯥꯅ ꯍꯥꯏꯗꯣ, "ꯑꯩ ꯐꯣꯟ ꯇꯧꯒꯦ, ꯅꯣꯏ ꯄꯥ ꯂꯩꯅ ꯉꯁꯥꯏꯗꯩ ꯀꯥꯔꯦꯟ ꯂꯩꯇꯕ ꯆꯥꯔꯖꯀ ꯇꯧꯔꯦ꯫ ꯑꯩꯈꯣꯏ ꯐꯨꯂꯔꯇꯣꯜ ꯌꯧꯔꯦ꯫ ꯐꯨꯂꯔꯇꯣꯜꯗꯩ ꯑꯣꯏꯅ ꯆꯥꯔꯅꯤ꯫ ꯄꯣꯏꯔꯥꯄꯨꯜꯗꯁꯨ ꯌꯥꯝ ꯍꯥꯎꯕꯅꯦꯕꯀꯣ꯫ ꯑꯗꯣ ꯉꯁꯤꯗꯤ ꯊꯦꯡꯉꯅꯤ꯫ ꯑꯩꯈꯣꯏ ꯁ꯭ꯀꯨꯜ ꯂꯝꯕꯤ ꯑꯁꯤꯗꯒꯤ ꯑꯗꯨꯝ ꯆꯠꯈꯤꯗꯣꯏꯅꯤ꯫ ꯈꯔ ꯃꯅꯨꯡꯗ ꯃꯤꯁꯣꯟ ꯍꯥꯏꯕꯗꯣ꯫ ꯁꯤ ꯀꯣꯛꯁꯤꯅ ꯌꯥꯝ ꯄꯤꯛꯑꯦ꯫ ꯌꯧꯔꯛꯑꯦ꯫ ꯁꯤꯒꯤ ꯃꯣꯃꯣꯁꯤꯗꯩ ꯆꯥꯗꯣꯏꯅꯤ ꯑꯩꯈꯣꯏꯁꯦ꯫ ꯍꯥꯎꯕꯅꯤ꯫ ꯑꯗꯩꯗꯤ ꯑꯥꯂꯨ ꯕꯣꯔꯥꯁꯨ ꯐꯪꯉꯦꯕꯀꯣ꯫ ꯑꯗꯣ ꯆꯪꯉꯒꯦ꯫ ꯃꯣꯃꯣꯁꯦ ꯌꯥꯝ ꯅꯨꯡꯁꯤꯕꯅꯤ꯫ ꯍꯣꯏ, ꯃꯣꯃꯣ ꯅꯨꯡꯁꯤꯌꯦ ꯑꯗꯣ ꯇꯥꯗꯣꯔꯤ꯫ ꯌꯥꯝ ꯄꯤꯛꯄꯅꯦꯕꯀꯣ꯫ ꯅꯨꯡꯁꯤꯕꯅꯤ, ꯍꯥꯎꯕꯨꯗꯤ ꯍꯥꯎꯕꯅꯦ, ꯑꯗꯨꯒ ꯌꯥꯝꯗꯤ ꯄꯤꯛꯄ꯫ ꯊꯣꯏꯕꯤ, ꯅꯪꯒꯤ ꯚꯦꯖ, ꯁꯦ ꯚꯦꯖꯔꯥ? ꯁꯦ ꯚꯦꯖꯅꯤ꯫ ꯃꯥꯅꯤ, ꯃꯥꯅꯤ꯫ ꯁꯣꯛ ꯍꯥꯄꯛꯇꯦꯕ꯫ ꯆꯥꯔꯁꯤꯁꯦ꯫ ꯕꯣꯔꯥꯅꯤ, ꯁꯤ ꯕꯣꯔꯥꯁꯦ ꯌꯥꯝ ꯍꯥꯎꯕꯅꯦ꯫ ꯁꯦ, ꯆꯥꯔꯁꯤꯁꯦ, ꯁꯦ, ꯆꯥꯅꯤꯡꯉꯦꯁꯦ꯫ ꯌꯥꯝ ꯆꯥꯔꯒꯦ, ꯍꯥꯎꯕ ꯂꯣꯏꯔꯦ꯫ ꯑꯩꯗꯤꯅꯦ, ꯄꯦꯟ ꯄꯦꯟꯅ ꯂꯨꯞꯅꯤꯡꯉꯦꯕ ꯁꯦ꯫ ꯃꯥꯒꯤ ꯂꯨꯞꯄꯗꯣ, ꯃꯥꯒꯤ ꯂꯨꯞꯄꯗꯣ ꯀꯩꯅꯣ ꯇꯧꯕꯅꯦ꯫ ꯑꯩꯗꯤ ꯃꯣꯃꯣ ꯆꯠꯅꯤ ꯃꯣꯔꯣꯛ ꯆꯥꯅꯤꯡꯉꯦꯕꯣ꯫ ꯃꯥꯏ ꯃꯍꯤꯁꯦ, ꯃꯥꯏ ꯆꯠꯅꯤꯁꯦ ꯈꯤꯇꯪ ꯂꯥꯡꯉꯦ, ꯂꯨꯞꯄ ꯌꯥꯝ ꯃꯥꯜꯂꯦ꯫ ꯍꯥꯞꯄꯅꯤ꯫ ꯊꯨꯝ ꯆꯥꯃꯟꯗꯅ꯫ ꯌꯥꯏ, ꯍꯥꯎ꯫ ꯚꯦꯖꯇꯣ ꯍꯥꯎꯕ꯭ꯔꯣ, ꯊꯣꯏꯕꯤ? ꯚꯦꯖꯁꯤꯅ ꯍꯦꯟꯅ ꯆꯥꯎꯕ ꯃꯥꯜꯂꯦꯉꯣ꯫ ꯍꯣꯏ, ꯄꯤꯛꯇ꯭ꯔꯥ? ꯚꯦꯖ ꯆꯥꯕ ꯌꯥꯔꯔꯣꯏ, ꯄꯩꯁꯥ ꯌꯥꯝ ꯃꯥꯡꯖꯩ꯫ ꯅꯠꯇꯦꯕ, ꯄꯤꯛꯇ꯭ꯔꯨ ꯄꯤꯛꯑꯦꯕ ꯆꯤꯀꯦꯟꯗꯣ, ꯁꯥꯏꯕꯒ ꯐꯪꯅꯗꯦ ꯍꯥꯏꯕ꯫ ꯑꯩꯗꯤꯅꯦ, ꯅꯣꯏ ꯄꯣꯏꯔꯥꯄꯨꯜꯒꯤ ꯑꯩ ꯆꯥꯅꯤꯡꯗꯕꯅ, ꯑꯩ ꯃꯣꯃꯣꯗꯣ ꯆꯥꯅꯤꯡꯗꯕꯅ ꯑꯩ ꯕꯣꯔꯥ ꯍꯥꯎꯕꯗꯨꯔꯣ? ꯕꯣꯔꯥ ꯍꯥꯎꯕꯗꯣ ꯃꯣꯃꯣꯗꯤ ꯖꯥꯔꯤꯒ ꯅꯥꯏꯕ, ꯑꯩ ꯃꯗꯨ ꯁꯥꯏꯕ꯫ ꯖꯥꯔꯤ ꯅꯥꯏ ꯍꯥꯏꯁꯤꯅꯤ꯫ ꯆꯦ ꯆꯦ ꯂꯥꯎꯕꯗꯣ, ꯑꯩ ꯃꯗꯨ ꯆꯥꯅꯤꯡꯕꯅ꯫ ꯕꯣꯔꯥꯁꯦ ꯁꯥꯔꯤꯉꯩꯗꯗꯤ ꯌꯥꯝ ꯍꯥꯎꯕꯅꯤ, ꯏꯪꯉꯒ ꯍꯥꯎꯇꯕꯅꯤ꯫ ꯏꯪꯉꯒꯗꯤꯅꯦ ꯑꯩꯈꯣꯏꯅꯦ ꯀ꯭ꯔꯦꯝ ꯀ꯭ꯔꯦꯝ ꯂꯥꯎꯕꯗꯣ ꯂꯥꯎꯗꯕꯅꯦ꯫ ꯍꯥꯎꯋꯦ ꯔꯁꯃꯤꯇꯥ꯫ ꯍꯣꯔꯦꯟ ꯇꯤꯡꯈꯥꯏ ꯂꯣꯏ ꯆꯥꯔꯒꯀꯣ꯫ ꯆꯥꯛ ꯆꯥꯔꯒ꯫ ꯍꯥꯎꯋꯦ ꯕꯣꯔꯥ꯫ ꯅꯪ ꯀꯥꯈꯠꯂꯗꯤ ꯁꯨꯃꯥꯏꯅ ꯆꯥ ꯐꯪꯉꯔꯣꯏꯗꯣꯏꯅꯤ꯫ ꯀꯨꯏꯔꯛꯀꯅꯤ꯫ ꯀꯨꯏꯔꯣꯏꯗ꯫ ꯑꯩ ꯆꯠꯅꯤꯡꯗ꯭ꯔꯕꯅꯦꯕ꯫ ꯆꯠꯂꯔꯣꯏ꯫ ꯆꯠꯂꯔꯣꯏꯅ ꯇꯧꯔꯝꯃꯤꯅꯤ ꯉꯔꯥꯡ꯫ ꯉꯁꯤ ꯀꯞꯊꯔꯛꯄ ꯃꯌꯥꯝꯗꯨꯅ ꯑꯩꯈꯣꯏ ꯄꯥꯅ ꯆꯠꯄꯤꯔꯔꯣꯏ꯫ ꯀꯞꯅꯔꯛꯇꯅ꯫ ꯅꯣꯏ ꯃꯌꯥꯝ ꯈꯗꯥꯡꯒ ꯂꯩꯕꯩ ꯂꯣꯏꯔꯦ꯫ ꯁꯤꯕꯨꯗꯤ ꯃꯣꯃꯣ ꯆꯥꯕ, ꯆꯥꯎꯃꯤꯟ ꯆꯥꯕꯗꯤ ꯌꯥꯝꯈ꯭ꯔꯅꯤꯀꯣ꯫ ꯌꯥꯡꯉꯦꯍꯦ꯫ ꯑꯇꯩ ꯄꯣꯠ ꯆꯥꯕ ꯌꯥꯡꯖꯗ꯭ꯔꯦ, ꯉꯍꯥꯛ ꯌꯥꯡꯉꯅꯤ꯫ ꯀꯅꯥꯒꯤ ꯆꯠꯅꯤꯗꯤ ꯀꯌꯥꯅꯣ? ꯆꯠꯅꯤ ꯌꯥꯎꯍꯧꯕꯅꯦ꯫ ꯊꯣꯛꯅꯤꯡꯉꯥꯏ ꯏꯊꯟꯇ꯫ ꯍꯥꯎꯀꯣ? ꯁꯤ ꯃꯦꯝ ꯂꯥꯛꯅꯤꯡꯗꯦ ꯍꯥꯏꯕ꯭ꯔꯣ ꯃꯥ? ꯑꯩꯈꯣꯏꯗꯤ ꯁꯨꯃꯥꯏꯅ꯫ ꯏꯁꯥ? ꯁꯤ ꯃꯦꯝ ꯂꯥꯛꯅꯤꯡꯗꯦ ꯍꯥꯏꯕ꯭ꯔꯣ? ꯀꯔꯤ? ꯃꯥꯔꯣ? ꯏꯁ, ꯃꯦꯝ, ꯃꯥ ꯃꯪ ꯃꯪꯍꯧꯔꯤ꯫ ꯃꯪ ꯃꯪꯍꯧꯔꯤ꯫ ꯑꯟꯇꯤ ꯆꯠꯅꯤ꯫ ꯁꯤ ꯃꯦꯝ ꯑꯦꯝꯅꯦꯁꯨ ꯃꯣꯃꯣ ꯄꯥꯝꯒꯟꯗꯦꯗ ꯃꯥ꯫ ꯅꯠꯇ꯭ꯔꯗꯤ ꯆꯥ ꯍꯥꯟꯅꯗꯩꯅꯤꯀꯣ ꯑꯩꯈꯣꯏꯅ ꯃꯣꯃꯣ ꯆꯥꯔꯤ ꯃꯥ꯫ ꯁꯤ ꯕꯣꯔꯥꯁꯤꯅꯦ ꯍꯥꯎꯋꯦ ꯍꯥꯎꯋꯦ ꯆꯥꯗꯣꯏꯁꯦ꯫ ꯑꯁꯦꯡꯕꯅ ꯍꯥꯎꯋꯦ ꯍꯥꯏꯁꯦ ꯀꯥꯏ ꯇꯧꯔꯛꯀꯅꯤ? ꯃꯥ ꯑꯗꯨꯃꯥꯏꯅ ꯌꯥꯝ ꯇꯧꯋꯦꯕ꯫ ꯑꯩꯈꯣꯏ ꯑꯁꯦꯡꯕꯩ ꯅꯪꯅ ꯑꯩ ꯃꯥꯏꯅ ꯈꯜꯂꯦ꯫ ꯑꯁꯦꯡꯕꯅ ꯍꯥꯎꯋꯦ ꯍꯥꯏꯁꯦ꯫ ꯅꯪꯅ ꯑꯩ ꯃꯪ ꯃꯪꯉꯦ ꯇꯥꯔꯤꯗꯣ꯫ ꯑꯃꯨꯛ ꯍꯥꯏꯔꯣ꯫ ꯑꯩ ꯉꯝꯃꯔꯣꯏ ꯍꯥꯏꯔꯅꯤ꯫ ꯍꯥꯏꯔ ꯂꯣꯏ ꯂꯧꯒꯦ꯫ ꯀꯩꯅꯣꯅꯦ? ꯑꯃꯨꯛ ꯇꯧꯅꯤꯅꯦ꯫ ꯃꯍꯨꯠ ꯌꯥꯝ ꯃꯥꯡꯉꯦ ꯃꯁꯤ꯫ ꯑꯩꯈꯣꯏ ꯌꯥꯎꯔꯤꯁꯦ ꯀꯔꯤꯅꯣꯕ? ꯑꯩ ꯎꯗꯦꯕ ꯅꯪ ꯉꯥꯛꯇꯪ꯫ ꯁꯤꯗ ꯑꯩꯅꯦ ꯁꯨꯞꯀꯁꯦ ꯑꯥꯗ ꯑꯗꯨꯝ ꯂꯤꯇꯣꯟ ꯃꯅꯥꯛꯇ ꯁꯤꯡꯖꯥ ꯀꯩꯅꯣ ꯌꯣꯜꯂꯝꯕꯗꯣ, ꯃꯣꯃꯣ ꯌꯣꯜꯂꯝꯕꯗꯣ꯫ ꯕꯖꯥꯔꯗ ꯑꯃ ꯌꯣꯜꯂꯝꯗꯥꯏꯅꯦ꯫ ꯅꯨꯡꯗꯥꯡ ꯅꯨꯡꯗꯥꯡ꯫ ꯌꯥꯝ ꯌꯥꯝ ꯁꯥꯊꯤꯅ ꯍꯥꯎꯔꯝꯃꯦ꯫ ꯑꯩ ꯁꯤꯅꯦ ꯀꯩꯗꯧ ꯈꯪꯕ꯭ꯔꯥ? ꯃꯣꯔꯣꯛ ꯁꯥꯔꯒ ꯄꯦꯜꯂꯦ꯫ ꯅꯨꯡꯊꯤꯜ ꯋꯥꯏꯔꯝꯁꯦ ꯁꯨꯃꯥꯏꯅ ꯆꯥꯕꯁꯦ꯫ ꯍꯧꯖꯤꯛ ꯑꯩꯈꯣꯏ ꯄꯨꯁꯀꯥ ꯈꯔ ꯆꯥꯅꯤ꯫ ꯍꯧꯖꯤꯛ ꯄꯥꯅꯤꯄꯨꯔꯤ ꯆꯥꯔꯤꯒꯦ꯫ ꯐꯨꯂꯔꯇꯣꯟꯗꯗꯤ ꯄꯥꯅꯤꯄꯨꯔꯤꯁꯦ ꯑꯍꯨꯝ ꯃꯔꯤ ꯂꯩꯌꯦꯕꯀꯣ, ꯑꯗꯣ ꯁꯤꯁꯦ ꯍꯥꯎꯗꯧ ꯃꯥꯜꯂꯤ꯫ ꯍꯥꯎꯗꯧ ꯃꯥꯟꯗ꯭ꯔꯥ? ꯆꯥꯔꯁꯤ ꯂꯥꯛꯑꯣ꯫ 20 ꯂꯣꯏꯁꯦ꯫ ꯃꯌꯥꯝ, ꯑꯩꯈꯣꯏ ꯆꯦꯒꯤ ꯈꯔ ꯂꯩꯕꯤꯈꯤꯒꯦ꯫ ꯑꯩꯈꯣꯏ ꯆꯦꯁꯨ ꯐꯨꯁꯀꯥ ꯆꯥꯅꯤꯡꯉꯦ꯫ ꯑꯩꯅ ꯐꯣꯟ ꯇꯧꯔꯒ ꯂꯩꯔꯛꯎꯔꯥ ꯍꯥꯏꯅ ꯍꯪꯕ꯫ ꯃꯣꯃꯣꯒ ꯂꯩꯕꯤꯔꯛꯀꯅꯣ, ꯐꯨꯁꯀꯥ ꯑꯣꯏꯅ ꯂꯩꯕꯤꯔꯛꯑꯣ ꯍꯥꯏꯌꯦ꯫ ꯑꯗꯣ ꯍꯧꯖꯤꯛ ꯄꯦꯀꯤꯡ ꯇꯧꯕꯤꯔꯤ꯫ ꯌꯥꯝ ꯍꯥꯎꯋꯦ ꯃꯥꯏ ꯐꯨꯁꯀꯥꯁꯦ꯫ ꯑꯩ ꯑꯣꯛ ꯐꯥꯠꯇ꯭ꯔꯤ, ꯌꯨꯝꯗ ꯑꯣꯏꯅ ꯆꯦꯆꯦꯒ ꯄꯨꯟ ꯆꯥꯃꯤꯟꯅꯧꯔꯒꯦ꯫ ꯏꯃꯥꯟꯅꯕꯤ ꯑꯅꯤꯁꯤꯗꯤ ꯑꯣꯛꯑꯦ, ꯑꯗꯨꯅ ꯑꯩ ꯏꯊꯟꯕꯨ ꯆꯥꯕ ꯇꯜꯂꯕꯀꯣ꯫ ꯐꯨꯁꯀꯥ ꯂꯩꯔꯤꯁꯦ ꯂꯩꯔꯤ꯫ ꯑꯗꯨ ꯑꯃ ꯂꯩꯌꯦꯅ, ꯑꯗꯨꯒꯅꯦ, ꯑꯩꯈꯣꯏ ꯁꯣꯝ ꯑꯣꯄꯣꯖꯤꯠꯇ ꯂꯩꯕꯅ ꯑꯩꯈꯣꯏꯅ ꯂꯩꯗꯨꯅꯀꯣ꯫ ꯑꯗꯣ ꯁꯤꯗꯩ ꯁꯨꯃꯥꯏꯅ ꯁꯤ ꯑꯣꯄꯣꯖꯤꯠꯇ ꯂꯩꯕꯅꯤꯅ, ꯁꯣꯝ ꯑꯣꯄꯣꯖꯤꯠꯇꯗꯣ꯫ ꯍꯥꯎꯋꯤ, ꯍꯧꯖꯤꯛ ꯍꯧꯖꯤꯛ ꯁꯦꯝꯕ ꯍꯥꯎꯋꯤ꯫ ꯃꯥꯒꯤ ꯃꯅꯨꯡꯒꯤ ꯇꯟꯁꯦ ꯆꯥꯕꯗ ꯑꯩꯈꯣꯏꯒꯤ ꯁꯠ ꯁꯠ ꯇꯥꯎꯕ꯫ ꯉꯥꯔꯤꯁꯨ ꯂꯧꯈꯤꯗꯣꯏꯅꯤ꯫ ꯃꯌꯥꯝ ꯕꯖꯥꯔꯗꯒꯤ ꯃꯣꯔꯣꯛ ꯑꯇꯦꯛꯄꯒ ꯂꯧꯈꯤꯒꯦ, ꯑꯗꯨꯒ ꯁꯥ ꯃꯔꯣꯏꯒ ꯂꯧꯈꯤꯒꯦ꯫ ꯍꯜꯂꯛꯄꯗꯗꯤ꯫ ꯃꯣꯔꯣꯛ ꯑꯁꯪꯕ ꯌꯦꯡꯉꯨ꯫ ꯎ ꯃꯣꯔꯣꯛꯁꯨ ꯌꯦꯡꯉꯨ꯫ ꯃꯌꯥꯝ ꯑꯩꯈꯣꯏ ꯍꯜꯂꯦ꯫ ꯄꯣꯠ ꯍꯣꯡꯊꯔꯛꯑꯅꯤ ꯍꯧꯖꯤꯛ ꯁꯟꯗꯥ ꯇꯥꯔꯛꯑꯅꯤꯅ꯫ ꯅꯠꯇ꯭ꯔꯥ? ꯌꯣꯡꯆꯥꯛ ꯍꯋꯥꯏ ꯆꯥꯏꯔꯦ꯫ ꯃꯌꯥꯝ ꯈꯨꯅꯧꯗ ꯄꯀꯧꯔꯥ ꯌꯣꯟꯕ ꯑꯃ ꯂꯩꯔꯝꯃꯦ꯫ ꯑꯗꯣ ꯄꯀꯧꯔꯥꯁꯦ ꯍꯥꯎꯕ꯭ꯔꯥ ꯌꯦꯡꯒꯦ꯫ ꯌꯥꯝꯗꯤ ꯍꯥꯎꯋꯦ ꯏꯃꯥꯟꯅꯕꯤꯅ꯫ ꯑꯗꯨꯅ ꯉꯥꯏꯔꯦꯕꯀꯣ꯫ ꯃꯌꯥꯝ ꯌꯨꯝ ꯌꯧꯔꯦ꯫ ꯉꯥꯔꯤ ꯄꯦꯀꯦꯠ ꯑꯃꯁꯨ ꯂꯧꯔꯛꯄꯅꯤ ꯑꯩꯈꯣꯏ ꯌꯨꯝ ꯃꯅꯥꯛꯇꯒꯤ꯫ ꯉꯥꯔꯤ ꯂꯩꯍꯧꯗ꯭ꯔꯦꯕ꯫ ꯏꯪꯁꯜꯂꯛꯑꯦ꯫ ꯑꯣꯃꯥ! ꯁꯦ, ꯃꯇꯥꯔꯣꯏ ꯑꯃꯒ ꯐꯝꯃꯤꯟꯅꯗꯅ ꯂꯩꯔꯝꯃꯤ, ꯌꯥꯝ ꯅꯨꯡꯁꯤꯅ꯫ ꯑꯍꯥꯎ ꯑꯊꯨꯝ ꯄꯨꯔꯛꯏ ꯑꯩꯈꯣꯏꯅ꯫ ꯋꯥꯎ, ꯚꯦꯔꯤ ꯉꯥꯟꯕ꯫ ꯁꯤꯌꯥ ꯄꯨꯁꯀꯥ ꯆꯥꯕ ꯍꯧꯈ꯭ꯔꯦ꯫ ꯍꯥꯎꯕ꯭ꯔꯥ ꯁꯤꯌꯥ, ꯑꯗꯨ ꯆꯥ ꯂꯩꯔꯛꯄꯗꯣ? ꯍꯥꯎꯕ꯭ꯔꯥ? ꯍꯥꯎꯏ ꯍꯥꯏꯕꯗꯣ꯫ ꯑꯩ ꯅꯍꯥꯟ ꯂꯩꯔꯦ, ꯃꯃꯥꯡ ꯆꯠꯈꯠꯄꯩ ꯋꯥꯔꯤꯅꯤ ꯃꯣꯏ ꯋꯥꯔꯤꯁꯦ꯫ ꯄꯤꯔꯛꯑꯦ, ꯁꯤ ꯃꯊꯛ ꯋꯥꯏ ꯃꯊꯪꯒꯤ꯫ ꯀꯩꯅꯣ ꯀꯦꯃꯦꯔꯥꯁꯤꯅ ꯕ꯭ꯂꯔ ꯆꯠꯂꯤꯁꯦ? ꯁꯤꯗ ꯂꯩꯔꯦ ꯑꯩꯈꯣꯏꯒꯤ ꯀꯩꯅꯣ, ꯄꯀꯧꯔꯥ꯫ ꯂꯥꯛꯀꯅꯤ ꯍꯥꯏ, ꯈꯪꯗꯦꯕ꯫ ꯄꯀꯧꯔꯥ ꯆꯥꯒꯗꯕ ꯃꯤ ꯉꯥꯛꯇꯅꯤ ꯂꯩꯅꯔꯤꯁꯦ꯫ ꯑꯥꯗ ꯆꯥꯔꯛꯑꯕꯣ? ꯑꯩꯈꯣꯏ ꯆꯥꯔꯛꯑꯦ꯫ ꯑꯩꯔꯣ, ꯑꯩ ꯌꯥꯝ ꯆꯥꯔꯛꯇꯦ ꯐꯨꯁꯀꯥꯁꯦ, ꯃꯣꯏꯗꯤ ꯑꯣꯛꯑꯦ, ꯑꯩꯗꯤ ꯑꯣꯛꯇ꯭ꯔꯕ꯫ ꯅꯣꯏ ꯃꯣꯃꯣ ꯆꯥꯔꯛꯇ꯭ꯔꯣ? ꯃꯣꯃꯣ ꯆꯥꯔꯛꯏ, ꯕꯣꯔꯥ ꯆꯥꯔꯛꯏ꯫ ꯆꯥꯔꯛꯏ꯫ ꯐꯨꯁꯀꯥ ꯆꯥꯅꯤꯡꯕ ꯑꯩꯗꯤ ꯆꯥꯅꯤꯡꯗꯕꯅꯤꯅ꯫ ꯌꯥꯝ ꯂꯣꯏ ꯆꯥꯔꯛꯑꯦ꯫ ꯆꯥꯃꯁꯇꯣ ꯄꯤꯔꯛꯑꯣ꯫ ꯍꯦꯟꯖꯟꯒꯅꯨ ꯏꯕꯦꯝꯃ, ꯍꯦꯟꯖꯟꯒꯅꯨ꯫ ꯑꯁ, ꯍꯦꯟꯖꯟꯒꯅꯨ ꯍꯥꯏ꯫ ꯈꯤꯇꯪ ꯇꯧꯔꯗꯤ ꯑꯦ ꯍꯥꯏ꯫ ꯉꯥꯏꯈꯣ꯫ ꯃꯥꯅ ꯍꯌꯦꯡꯒꯤ ꯑꯣ, ꯁꯤꯌꯥꯅ ꯑꯦ ꯑꯦ ꯇꯧꯔꯦ꯫ ꯑꯣ, ꯁꯤꯌꯥꯅ ꯑꯦ ꯑꯦ ꯇꯧꯔꯦ꯫ ꯅꯣꯏ ꯄꯀꯧꯔꯥꯗꯣ ꯆꯥꯎꯋꯣ꯫ ꯅꯪꯗꯣ ꯀꯣꯟꯅ ꯑꯃ ꯂꯦꯡꯗ꯭ꯔꯤꯉꯩ ꯁ꯭ꯇꯦꯆꯨꯗꯒ ꯂꯩꯔꯝꯃꯦ꯫ ꯁꯦ, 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 ꯀꯣꯟꯅ꯫ ꯑꯩ ꯆꯥꯖꯔꯒꯦ꯫ ꯍꯥꯎꯕꯅꯤ ꯐꯨꯁꯀꯥꯗꯣ꯫ ꯆꯣꯏ ꯆꯣꯏ ꯂꯥꯎꯕꯅꯤ꯫ ꯅꯪ ꯐꯨꯁꯀꯥ ꯆꯥꯔꯣꯏꯗ꯭ꯔꯣ? ꯑꯃꯟꯗꯣ꯫ ꯅꯣꯏ ꯅꯁꯥ ꯅꯁꯥꯒꯤꯗꯣ ꯇꯨꯃꯤꯟ ꯇꯨꯃꯤꯟ ꯆꯥꯅꯧ꯫ ꯅꯠꯇꯦ, ꯂꯣꯏꯗꯧꯔꯕ ꯑꯗꯨꯒꯤ꯫ ꯑꯣ, ꯆꯥꯎꯑꯣ, ꯆꯥꯒꯦ, ꯆꯥꯒꯦ꯫ ꯍꯥꯎꯋꯦ꯫ ꯐꯨꯁꯀꯥꯁꯦ ꯍꯥꯎꯔꯦ꯫ ꯑꯋꯥ ꯐꯗꯤꯒꯣꯝꯁꯤꯗꯤ ꯄꯦꯜꯂꯦ꯫ ꯑꯦ, ꯊꯥꯎꯔꯦꯛ ꯀꯥꯏꯌꯦꯕ ꯁꯦ ꯍꯥꯎꯗꯧ ꯃꯥꯜꯂꯦ ꯍꯥꯏꯕꯅꯦ꯫ ꯍꯥꯎꯋꯦ꯫ ꯑꯗꯣ ꯑꯩꯅ ꯍꯧꯕꯗꯣ ꯍꯥꯎꯕꯅꯤꯀꯣ꯫ ꯑꯩꯅ ꯍꯪꯉꯤꯕ ꯕꯦꯁꯣꯟꯗꯣ ꯀꯩꯅ ꯁꯦꯝꯃꯤꯅꯣ, ꯍꯋꯥꯏꯅ ꯁꯦꯝꯃꯤꯅ ꯃꯍꯤꯗꯣ? ꯃꯥꯏꯗꯤ ꯏꯪꯉꯒ ꯍꯥꯎꯗꯦ꯫ ꯃꯥ ꯀꯩꯅꯣꯅ ꯁꯦꯝꯃꯤꯅꯦ, ꯕꯦꯁꯣꯟꯅ ꯁꯦꯝꯃꯤꯅꯦ꯫ ꯑꯩꯅ ꯄꯨꯛꯀ ꯀꯪꯒꯠꯄ꯫ ꯀꯌꯥ ꯀꯌꯥꯅꯣ ꯑꯗꯣ? ꯂꯨꯄꯥ 10 10꯫ ꯉꯥꯏꯈꯣ, ꯑꯩꯅ ꯈꯔ ꯂꯥꯛꯀꯦ, ꯆꯥꯎꯁꯤ, ꯆꯠꯁꯤ꯫ ꯑꯩ ꯂꯩꯒꯦ꯫ ꯁꯤ ꯂꯩꯒꯦ ꯍꯥꯏꯅ꯫